ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯃꯤꯔꯥ ꯊꯣꯛꯆꯣꯝꯅ ꯏꯀꯣꯛꯅꯣꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯑꯌꯤꯡꯕꯤꯅ ꯃꯄꯥꯜꯗ ꯊꯣꯛꯂꯛꯇꯨꯅ ꯃꯅꯦꯝꯗ ꯍꯥꯏ, "ꯏꯃꯥ, ꯆꯥꯛꯇꯤ ꯂꯣꯏꯔꯦ, ꯆꯥꯔꯁꯤꯔꯥ?" "ꯆꯥꯔꯁꯤ, ꯏꯪꯅ ꯏꯪꯕꯅꯦ ꯇꯧꯔꯤꯁꯦ, ꯊꯕꯛ ꯑꯃꯁꯨ ꯆꯠꯀꯗꯕ ꯂꯩꯔꯤꯕꯅꯤ, ꯑꯣꯟꯊꯣꯛꯅ ꯇꯟꯗꯧꯔꯤꯗ." "ꯏꯃꯥ, ꯑꯗꯨꯗꯤ ꯆꯪꯕꯤꯔꯛꯑꯣ, ꯆꯥꯔꯁꯤ." "ꯏꯃꯧ ꯏꯕꯦꯝꯃ, ꯉꯥꯏꯈꯣꯅꯦꯍꯦ ꯅꯪꯕꯣ, ꯉꯁꯤꯗꯤ ꯌꯥꯝꯅ ꯏꯪꯉꯤ, ꯆꯥꯛꯇꯣ ꯃꯄꯥꯜꯗ ꯑꯣꯏꯅ ꯆꯥꯔꯁꯤ, ꯃꯄꯥꯜꯗ ꯑꯣꯏꯅ ꯄꯨꯊꯣꯔꯛꯑꯣ." "ꯏꯃꯥ, ꯃꯄꯥꯜꯗ ꯆꯥꯕꯕꯨ ꯅꯨꯡꯉꯥꯏꯒꯗ꯭ꯔꯅꯦ?" "ꯀꯔꯤꯁꯨ ꯇꯧꯔꯣꯏꯗ, ꯅꯪꯒꯤꯁꯨ ꯄꯨꯟꯅ ꯄꯨꯊꯣꯔꯛꯎ, ꯄꯨꯟꯅ ꯍꯦꯛ ꯆꯥꯔꯒ ꯂꯣꯏꯔꯦ." "ꯍꯩ, ꯃꯣꯔꯣꯛ ꯑꯃ ꯃꯦꯠꯄ ꯅꯠꯇ꯭ꯔꯥ?" "ꯃꯦꯠꯆꯩ ꯏꯃꯥ." "ꯑꯗꯨꯗꯤ ꯏꯃꯥꯅꯦ, ꯃꯣꯔꯣꯛ ꯃꯦꯠꯄꯒ ꯀꯣꯠꯂꯒ ꯆꯥꯅꯕ ꯏꯪꯈꯣꯜꯗꯒꯤ ꯍꯋꯥꯏ ꯃꯇꯣꯜ ꯈꯖꯤꯛꯇ ꯍꯦꯛꯂꯨꯈꯤꯒꯦ, ꯅꯪ ꯆꯥꯛ ꯄꯨꯊꯣꯛꯂꯝꯃꯨꯀꯣ." "ꯍꯣꯏ ꯏꯃꯥ." ꯍꯥꯏꯔꯝꯗꯨꯅ ꯑꯌꯤꯡꯕꯤ ꯏꯃꯨꯡꯗ ꯆꯪꯈꯤ꯫ ꯑꯃꯨꯔꯩꯅ ꯏꯪꯈꯣꯜ ꯑꯗꯣꯝꯗ ꯆꯪꯗꯨꯅ ꯍꯋꯥꯏ ꯃꯇꯣꯜꯗꯨ ꯊꯠꯂꯤ꯫ ꯑꯌꯤꯡꯕꯤ ꯆꯥꯛ ꯏꯟꯁꯥꯡꯗꯨ ꯃꯥꯡꯒꯣꯜꯗ ꯄꯨꯊꯣꯛꯇꯨꯅ ꯊꯝꯂꯤ, ꯑꯗꯨꯒ ꯍꯥꯏꯖꯩ, "ꯑꯩꯈꯣꯏ ꯏꯃꯥꯗꯨꯕꯨ ꯏꯪꯈꯣꯜꯗꯒꯤ ꯊꯣꯛꯂꯛꯇ꯭ꯔꯤꯕ ꯖꯥꯠꯂꯥ?" ꯃꯅꯤꯡ ꯑꯗꯣꯝꯗ ꯍꯥꯏꯐꯦꯠ ꯊꯣꯛꯇꯨꯅ, "ꯏꯃꯥ, ꯆꯥꯛ ꯊꯥꯡꯇꯣꯛꯂꯦ." ꯍꯣꯏ, ꯏꯃꯥ ꯂꯥꯛꯂꯦ." ꯃꯈꯨꯠꯇ ꯄꯥꯏꯔꯤꯕ ꯍꯋꯥꯏ ꯃꯇꯣꯜꯗꯨ ꯌꯦꯡꯗꯨꯅ, "ꯌꯥꯔꯗꯔꯅꯦ ꯁꯤꯕꯣ? ꯌꯥꯔꯦꯗ, ꯈꯔ ꯆꯥꯕꯒꯤ ꯋꯥꯅꯤ. ꯑꯩꯒꯤ ꯏꯃꯧ ꯅꯨꯄꯤ ꯑꯁꯤꯅꯒ ꯁꯦꯕꯥ ꯐꯕꯅꯤ, ꯀꯔꯤꯕꯨ ꯊꯣꯡꯂꯤꯕ ꯖꯥꯠꯅꯣ?" ꯑꯃꯨꯔꯩ ꯃꯃꯥꯡꯂꯣꯝꯗ ꯆꯠꯂꯤ, ꯃꯥꯡꯒꯣꯜꯗ ꯀꯥꯈꯠꯇꯨꯅ, "ꯀꯔꯤ ꯌꯦꯟꯁꯥꯡ ꯊꯣꯡꯂꯕ?" "ꯃꯥ, ꯉꯔꯥꯡ ꯏꯃꯥꯅ ꯂꯩꯔꯛꯄ ꯍꯋꯥꯏꯖꯥꯔꯗꯣ, ꯃꯗꯨ ꯆꯒꯦꯝ ꯄꯣꯝꯕꯅꯤ." "ꯍꯥ, ꯆꯒꯦꯝ ꯄꯣꯝꯕ ꯍꯥꯏꯕ? ꯏꯁ, ꯍꯥꯎꯔꯅꯤꯗ ꯑꯗꯨꯗꯤ, ꯏꯃꯥꯗꯤ ꯆꯥꯅꯤꯡꯅ ꯂꯩꯔꯝꯂꯤꯕꯅꯤ." "ꯏꯃꯧ ꯏꯕꯦꯝꯃ, ꯐꯝꯃꯨ ꯆꯥꯔꯁꯤ." ꯑꯁꯤ ꯍꯥꯏꯗꯨꯅ ꯃꯈꯥꯗ ꯍꯦꯛꯇ ꯐꯝꯊꯩ, ꯑꯗꯨꯒ ꯃꯈꯨꯠꯇ ꯄꯥꯏꯔꯤꯕ ꯍꯋꯥꯏ ꯃꯇꯣꯜꯗꯨꯁꯨ ꯃꯆꯤ ꯑꯃꯗ ꯊꯝꯃꯤ꯫ ꯑꯌꯤꯡꯕꯤꯁꯨ ꯇꯞꯅ ꯐꯝꯊꯩ꯫ ꯑꯃꯨꯔꯩꯅ, "ꯍꯥꯎꯔꯅꯤ, ꯆꯥꯔꯁꯤ." "ꯏꯃꯥ, ꯄꯥꯕꯨꯡ ꯍꯣꯏꯒꯤꯗꯤ ꯃꯈꯣꯏꯒꯤ ꯐꯖꯅ ꯀꯨꯞꯂꯒ ꯆꯥꯛꯇꯣ ꯊꯝꯂꯝꯕ ꯅꯠꯇ꯭ꯔꯣ? ꯍꯣꯔꯦꯟ ꯍꯟꯖꯤꯜꯂꯛꯂꯒ ꯃꯔꯥꯏꯅ ꯆꯥꯖꯔꯁꯅꯤ, ꯑꯩꯈꯣꯏ ꯑꯅꯤ ꯍꯦꯛꯇ ꯆꯥꯔꯁꯤ, ꯆꯥꯔꯣ." ꯏꯁꯤꯡ ꯈꯨꯖꯥꯏꯗꯨ ꯊꯥꯡꯒꯠꯇꯨꯅ ꯈꯖꯤꯛ ꯊꯛꯏ, ꯑꯗꯨꯒ ꯃꯈꯨꯠꯇ ꯈꯔ ꯍꯩꯗꯨꯅ ꯅꯥꯀꯜꯗ ꯀꯟꯊꯣꯛꯏ꯫ ꯂꯥꯏ ꯍꯥꯏꯐꯦꯠ ꯈꯨꯔꯨꯝꯂꯒ ꯏꯟꯁꯥꯡꯗꯨ ꯍꯩꯊꯩ꯫ "ꯕꯥꯂꯣꯍꯦ, ꯍꯥꯎꯔꯅꯤꯗ ꯑꯣꯟꯊꯣꯛꯅ." ꯐꯖꯅ ꯇꯣꯠꯇꯨꯅ ꯆꯥꯛꯈꯨꯝ ꯑꯆꯧꯕ ꯑꯃ ꯃꯌꯥ ꯂꯥꯎꯅ ꯀꯥꯊꯣꯛꯇꯨꯅ ꯍꯨꯛꯆꯤꯜꯂꯤ, ꯑꯗꯨꯒ ꯍꯥꯏ, "ꯏꯃꯧꯅ ꯊꯣꯡꯕꯅꯤꯅ ꯀꯔꯤꯒꯤ ꯍꯥꯎꯔꯣꯏ? ꯍꯥꯎꯔꯦ, ꯈꯨꯍꯥꯎ ꯆꯥꯗ꯭ꯔꯦ, ꯑꯩꯅ ꯍꯦꯛ ꯄꯥꯝꯖꯕ ꯍꯥꯏꯕꯗꯨ ꯊꯣꯛꯂꯦ꯫ ꯀꯗꯥꯏ ꯃꯣꯔꯣꯛ ꯃꯦꯠꯄꯗꯤ? ꯍꯋꯥꯏ ꯃꯇꯣꯜꯁꯤꯅ ꯍꯦꯛꯇ ꯀꯣꯠꯂꯕ." ꯑꯁꯤ ꯍꯥꯏꯗꯨꯅ ꯍꯋꯥꯏ ꯃꯇꯣꯜꯗꯨꯅ ꯃꯣꯔꯣꯛ ꯃꯦꯠꯄꯗ ꯀꯣꯠꯇꯨꯅ ꯃꯌꯥꯗ ꯍꯨꯛꯆꯤꯜꯂꯤ꯫ ꯃꯍꯥꯛ ꯆꯥꯛꯇꯨ ꯌꯥꯝꯅ ꯍꯥꯎꯅ ꯆꯥꯏ꯫ ꯑꯌꯤꯡꯕꯤꯁꯨ ꯆꯥꯛ ꯆꯥꯔꯤ꯫ ꯇꯟꯖꯥ ꯑꯁꯤꯗ ꯂꯩꯀꯥꯏꯒꯤ ꯅꯨꯄꯤ, ꯃꯤꯅ ꯌꯥꯝꯅ ꯍꯥꯏꯅꯕꯤ ꯇꯔꯨꯕꯤ ꯍꯦꯛ ꯂꯥꯛꯏ꯫ ꯃꯁꯛ ꯃꯑꯣꯡꯅꯤ ꯀꯩꯅꯤ, ꯃꯅꯤꯡ ꯑꯗꯨꯒ ꯌꯥꯝꯅꯁꯨ ꯆꯥꯅꯩ꯫ ꯇꯔꯨꯕꯤꯅ ꯆꯥꯛ ꯆꯥꯔꯤꯕ ꯑꯃꯨꯔꯩꯗ ꯌꯦꯡꯗꯨꯅ, "ꯍꯣꯏꯅꯦ, ꯆꯥꯛ ꯆꯥꯔꯤꯔꯣ? ꯀꯔꯤ ꯌꯦꯟꯁꯥꯡꯅꯣ? ꯌꯥꯝꯅ ꯍꯥꯎꯕ ꯃꯥꯜꯂꯤꯗ." ꯆꯥꯛ ꯆꯥꯈꯣꯝ ꯑꯆꯧꯕ ꯑꯃ ꯍꯨꯛꯀꯦ ꯍꯥꯏꯅ ꯇꯧꯔꯝꯕ ꯑꯃꯨꯔꯩꯗꯨ ꯃꯇꯨꯡꯗꯒꯤ ꯀꯧꯔꯛꯂꯤꯕ ꯈꯣꯟꯖꯦꯜ ꯑꯗꯨꯕꯨ ꯇꯥꯕꯗ ꯆꯥꯛꯇꯨ ꯍꯨꯛꯄ ꯉꯝꯗ꯭ꯔꯦ꯫ ꯃꯥꯅ ꯇꯥꯔꯤꯕ ꯈꯣꯟꯖꯦꯜ ꯑꯁꯤ ꯃꯍꯥꯛꯅ ꯃꯨꯟꯅ ꯈꯪꯏ꯫ ꯃꯥꯅ ꯈꯜꯂꯤꯕ ꯃꯤꯁꯛ ꯑꯗꯨ ꯁꯣꯏꯗꯅ ꯑꯣꯏꯔꯝꯒꯅꯤ ꯍꯥꯏꯕ ꯃꯍꯥꯛ ꯈꯪꯂꯦ, ꯑꯗꯨꯅ ꯆꯥꯛ ꯆꯥꯈꯣꯝ ꯑꯗꯨ ꯐꯥꯎꯕ ꯃꯍꯥꯛ ꯍꯨꯛꯄ ꯉꯝꯗ꯭ꯔꯦ꯫ ꯑꯌꯤꯡꯕꯤꯅ ꯃꯃꯥꯗ ꯍꯥꯏ, "ꯃꯥ, ꯃꯤ ꯂꯥꯛꯏꯌꯦ." ꯃꯈꯨꯠꯇ ꯄꯥꯏꯔꯤꯕ ꯆꯥꯛ ꯆꯥꯈꯣꯝꯗꯨ ꯄꯨꯈꯝꯗ ꯑꯃꯨꯛ ꯊꯝꯗꯨꯅ ꯃꯈꯨꯠ ꯑꯣꯏꯒꯤ ꯃꯈꯨꯕꯥꯛꯇꯨꯅ ꯃꯈꯨꯔꯨ ꯑꯣꯏꯗ ꯀꯟꯅ ꯅꯝꯗꯨꯅ ꯃꯃꯥꯏꯗꯨ ꯇꯞꯅ ꯂꯩꯊꯣꯔꯛꯏ꯫ ꯇꯔꯨꯕꯤꯅ ꯅꯣꯛꯃꯤ ꯇꯧꯅ, "ꯀꯔꯤ ꯌꯦꯟꯁꯥꯡꯅꯣ ꯏꯅꯦ?" ꯍꯥꯏꯗꯨꯅ ꯗꯥꯔꯤꯗꯨꯗ ꯁꯠ ꯐꯝꯊꯩ꯫ ꯑꯃꯨꯔꯩ ꯃꯕꯨꯛꯅꯤꯡꯗ ꯑꯁꯨꯝꯅ ꯍꯥꯏꯖꯩ, "ꯑꯁ, ꯂꯣꯏꯔꯦꯗꯅ, ꯑꯣꯟꯊꯣꯛꯅ ꯃꯇꯥꯡ ꯆꯥꯅ ꯍꯦꯛ ꯂꯥꯛꯏ ꯍꯥꯏꯕꯅꯤꯗ. ꯑꯩꯗꯤꯕ ꯄꯦꯜꯂꯕꯖꯥꯠꯅꯤ, ꯃꯁꯤꯒꯤ ꯅꯨꯄꯤꯁꯦ ꯄꯨꯔꯥ ꯃꯍꯥꯅꯤ." ꯇꯔꯨꯕꯤꯅ, "ꯀꯔꯤ ꯌꯦꯟꯁꯥꯡꯅꯣ ꯍꯪꯂꯒ ꯈꯨꯝꯗ꯭ꯔꯤꯗꯨꯕꯨ ꯀꯩꯒꯤꯅꯣ ꯏꯅꯦ? ꯀꯌꯥꯝ ꯍꯥꯎꯕ ꯌꯦꯟꯁꯥꯡꯕꯨ ꯑꯣꯏꯔꯤꯕꯅꯣ?" ꯑꯌꯤꯡꯕꯤꯅ ꯑꯣꯏꯅ ꯈꯨꯝꯃꯤ, "ꯏꯆꯦ, ꯆꯒꯦꯝ ꯄꯣꯝꯕꯅꯤ, ꯏꯆꯦꯁꯨ ꯃꯍꯥꯎ ꯈꯔ ꯌꯦꯡꯁꯤꯗꯅ." ꯃꯁꯤꯗ ꯑꯃꯨꯔꯩꯅ ꯃꯃꯧ ꯅꯨꯄꯤꯗ ꯃꯤꯆꯤꯅ ꯌꯦꯡꯗꯨꯅ ꯃꯈ꯭ꯌꯥ ꯆꯤꯛꯇꯨꯅ ꯑꯁꯨꯝꯅ ꯇꯞꯅ ꯍꯥꯏ, "ꯇꯨꯃꯤꯟꯅ ꯂꯩꯌꯨꯅꯦ, ꯃꯥ ꯄꯤꯖꯕ ꯌꯥꯕ ꯅꯠꯇꯦ, ꯀꯥꯎꯒꯅꯨ." "ꯏꯃꯥ." ꯇꯔꯨꯕꯤꯅ,
ꯌꯥꯅꯤꯗ ꯆꯥꯗ꯭ꯔꯕꯁꯨ ꯌꯥꯅꯤꯗ ꯅꯈꯣꯏ ꯑꯗꯨꯝ ꯆꯥꯖꯧ ꯆꯤꯟꯕꯥꯜꯗ ꯆꯥꯅꯤꯡꯗꯕ ꯁꯥꯗꯨꯅ ꯑꯁꯨꯝꯅ ꯍꯥꯏꯖꯕ ꯇꯥꯔꯕꯁꯨ ꯃꯕꯨꯛꯅꯤꯡꯗꯗꯤ ꯑꯁꯨꯝꯅ ꯍꯥꯏꯖꯩ ꯆꯒꯦꯝꯄꯣꯝꯕ ꯍꯥꯏꯕ ꯑꯁ ꯑꯩꯗꯤ ꯆꯥꯅꯤꯡꯗꯨꯅ ꯂꯩꯔꯝꯂꯤꯕꯅꯤ ꯃꯇꯥꯡꯗꯤ ꯐꯅ ꯆꯥꯔꯕꯅꯤꯅꯦ ꯃꯣꯏꯅ ꯀꯧꯔꯛꯂꯁꯨ ꯍꯦꯛꯇ ꯆꯥꯅꯤꯡꯉꯦ ꯍꯥꯏꯅ ꯆꯪꯁꯤꯜꯂꯨꯕꯗꯣ ꯅꯨꯡꯉꯥꯏꯇꯦ ꯇꯧꯕꯅꯤ ꯍꯟꯗꯛ ꯑꯃꯨꯛꯇꯪꯒ ꯀꯧꯔꯛꯂꯕꯗꯤ ꯍꯦꯛꯇ ꯆꯪꯂꯒꯦ ꯆꯥꯍꯧꯕꯅ ꯐꯩ ꯆꯥꯍꯧꯕꯅ ꯇꯣꯡꯖꯕꯅꯤ ꯑꯃꯨꯔꯩꯅ ꯇꯞꯅ ꯏꯃꯧ ꯏꯕꯦꯝꯃ ꯅꯈꯨꯔꯨ ꯄꯥꯏꯌꯨꯅꯍꯦ ꯅꯈꯨꯠ ꯑꯣꯏꯗꯨꯅ ꯅꯈꯨꯔꯨꯗꯨꯗ ꯇꯝꯃꯨ ꯑꯌꯤꯡꯕꯤꯗꯤ ꯀꯔꯤꯁꯨ ꯈꯪꯖꯕ ꯅꯠꯇꯕꯅꯤꯅ ꯑꯁꯨꯝꯅ ꯍꯥꯏ ꯀꯩꯒꯤꯅꯣ ꯏꯃꯥ ꯀꯩꯗꯧꯔꯒꯦ ꯃꯔꯝ ꯀꯣꯟꯅ ꯍꯥꯏꯒꯦ ꯅꯈꯨꯠꯇꯨꯅ ꯅꯈꯨꯔꯨꯗ ꯊꯦꯡꯉꯨ ꯍꯥꯏꯕ ꯑꯌꯤꯡꯕꯤꯁꯨ ꯃꯅꯦꯝꯅ ꯑꯁꯨꯝꯅ ꯍꯥꯏꯔꯕꯅꯤꯅ ꯃꯈꯨꯠꯇꯨꯅ ꯃꯈꯨꯔꯨꯗ ꯅꯝꯃꯤ ꯇꯔꯨꯕꯤꯅ ꯀꯩꯗꯧꯔꯒꯦ ꯏꯅꯦ ꯇꯨꯃꯤꯟꯅ ꯂꯩꯈ꯭ꯔꯤꯗꯨꯅ ꯏꯟꯁꯥꯡꯕ ꯍꯥꯎꯕꯔꯣ ꯇꯔꯨꯕꯤ ꯍꯥꯎꯇꯦ ꯀꯗꯥꯏꯗꯒꯤ ꯍꯥꯎꯕꯅꯣ ꯑꯃꯠꯇ ꯍꯦꯛ ꯍꯥꯎꯇꯦ ꯆꯒꯦꯝꯄꯣꯝꯕꯕꯨ ꯑꯁꯨꯛ ꯍꯥꯎꯇꯕ ꯏꯃꯥꯅ ꯄꯣꯛꯄꯗꯒꯤ ꯑꯁꯨꯛ ꯍꯥꯎꯇꯕ ꯏꯟꯁꯥꯡꯗꯤꯅꯦ ꯑꯩ ꯆꯥꯖꯔꯛꯇ꯭ꯔꯤ ꯑꯁꯨꯝꯅ ꯍꯥꯏꯖꯤꯟꯕ ꯇꯥꯏ ꯑꯌꯤꯡꯕꯤꯗꯤ ꯃꯅꯦꯝꯒꯤ ꯋꯥꯐꯝ ꯑꯁꯤꯗ ꯃꯄꯨꯛꯅꯤꯡꯗ ꯍꯥꯏꯖꯩ ꯀꯩꯅꯣ ꯑꯩꯈꯣꯏ ꯃꯥꯅ ꯍꯥꯏꯔꯤꯁꯤꯕꯣ ꯍꯧꯖꯤꯛꯇ ꯍꯥꯎꯋꯦ ꯍꯥꯏꯅ ꯆꯈꯣꯝ ꯆꯥꯎꯅ ꯍꯨꯛꯇꯨꯅ ꯆꯥꯈ꯭ꯔꯒ ꯃꯤꯒꯤ ꯃꯃꯥꯡ ꯑꯁꯤꯗꯅ ꯍꯥꯎꯇꯦ ꯀꯥꯏꯅ ꯍꯥꯏꯔꯤꯕ ꯑꯁꯤꯕꯨ ꯑꯩꯁꯦ ꯃꯃꯧ ꯅꯨꯄꯤꯅꯤ ꯐꯅꯃꯛ ꯍꯥꯎꯇ꯭ꯔꯕꯁꯨ ꯃꯤꯒꯤ ꯃꯃꯥꯡꯗꯗꯤ ꯍꯥꯎꯋꯦ ꯍꯥꯏꯅ ꯊꯥꯒꯠꯐꯝ ꯊꯣꯛꯇꯕ꯭ꯔꯥ ꯍꯥꯏꯕꯅꯤꯗ ꯑꯩ ꯌꯥꯝ ꯁꯥꯎꯅꯤꯡꯉꯤꯗ ꯇꯔꯨꯕꯤꯅ ꯑꯃꯨꯛ ꯀꯩꯅꯣꯅꯦ ꯍꯥꯏꯁꯤꯕꯣ ꯀꯌꯥꯝ ꯍꯥꯎꯇ꯭ꯔꯒꯦꯅꯦ ꯏꯅꯦ ꯍꯥꯎꯇꯕ ꯍꯥꯏꯕꯨꯅꯦ ꯁꯨꯡꯍꯥꯎ ꯍꯦꯛ ꯍꯥꯎꯇ꯭ꯔꯦ ꯌꯥꯇꯣꯟ ꯐꯥꯎ ꯇꯧꯅꯤꯡꯕ ꯅꯠꯇꯦ ꯆꯔꯥ ꯍꯦꯟꯕꯗꯣ ꯅꯨꯡꯉꯥꯏꯇꯦ ꯍꯥꯏꯗꯨꯅꯅꯦ ꯑꯗꯨꯛ ꯈꯔ ꯆꯥꯔꯤꯕ ꯍꯥꯏꯗꯨꯅꯤ ꯀꯅꯥꯅ ꯊꯣꯡꯂꯤꯅꯣ ꯍꯥꯏꯁꯤꯕꯣ ꯊꯣꯡꯕꯕꯨꯗꯤ ꯏꯃꯧ ꯅꯨꯄꯤꯅ ꯊꯣꯡꯕꯅꯦ ꯃꯥꯅ ꯊꯣꯡꯕꯁꯦ ꯍꯥꯎꯒꯗꯕꯣꯏ ꯅꯤꯡꯉꯨꯕ ꯑꯗꯨꯕꯨ ꯍꯥꯎꯇꯦ ꯆꯥꯕ ꯌꯥꯗꯦ ꯃꯨꯜꯂꯤꯅꯤ ꯈꯪꯗꯦ ꯃꯨꯟꯗ꯭ꯔꯤꯅꯤ ꯈꯪꯗꯦ ꯊꯨꯝ ꯀꯥꯁꯤꯅ ꯏꯌꯥꯛ ꯍꯦꯛ ꯌꯥꯛꯂꯗꯅ ꯑꯁ ꯆꯤꯟꯂꯩꯀꯁꯦ ꯀꯩꯅꯣꯝꯃ ꯇꯧꯔꯕ ꯖꯥꯠꯅꯤꯗ ꯃꯁꯤꯗ ꯇꯔꯨꯕꯤꯅ ꯃꯄꯨꯛꯅꯤꯡꯗ ꯑꯃꯨꯛ ꯍꯥꯏꯖꯩ ꯑꯁ ꯇꯟꯖꯩꯗ ꯑꯩꯅꯗꯤ ꯃꯈꯣꯏꯒꯤ ꯆꯒꯦꯝꯄꯣꯝꯕꯁꯦ ꯆꯥꯒꯦ ꯍꯥꯏꯅ ꯈꯜꯂꯤ ꯑꯗꯨꯒ ꯌꯥꯝꯅ ꯍꯥꯎꯇ꯭ꯔꯕ ꯆꯥꯅꯤꯡꯉꯤ ꯀꯥꯏꯅ ꯇꯤꯟꯗꯣ ꯌꯣꯠꯂꯨꯔꯤ ꯑꯃꯨꯛꯁꯨ ꯃꯊꯟꯇ ꯇꯤꯟ ꯌꯣꯠꯆꯩ ꯑꯃꯨꯔꯩꯅ ꯅꯪꯅ ꯂꯥꯛꯄꯕꯨ ꯀꯔꯤ ꯂꯩꯔꯒꯦꯅꯦ ꯇꯔꯨꯕꯤ ꯃꯥꯅ ꯆꯥꯅꯤꯡꯂꯤꯕ ꯑꯗꯨ ꯆꯥꯕ ꯐꯪꯗ꯭ꯔꯕꯗ ꯑꯁꯨꯝꯅ ꯑꯣꯏꯅ ꯍꯥꯏꯔꯤ ꯀꯩꯁꯨ ꯂꯩꯇꯦꯗ ꯏꯅꯦ ꯁꯨꯝ ꯂꯥꯛꯄꯅꯤ ꯅꯈꯣꯏ ꯆꯥꯛ ꯆꯥꯏꯗꯣ ꯆꯥꯖꯍꯧꯔꯣ ꯑꯩ ꯑꯃꯨꯛ ꯆꯠꯂꯒꯦ ꯍꯥꯏꯔꯝꯗꯨꯅ ꯍꯧꯒꯠꯇꯨꯅ ꯆꯠꯈꯤ ꯑꯃꯨꯔꯩ ꯇꯔꯨꯕꯤꯅ ꯍꯦꯛ ꯆꯠꯈꯤꯕꯒ ꯁꯣꯔ ꯑꯁꯥꯡꯕ ꯑꯃ ꯍꯣꯟꯗꯣꯛꯇꯨꯅ ꯍꯥꯏꯖꯩ ꯁꯤꯔꯝꯅꯤꯗ ꯀꯗꯣꯝꯗꯒꯤ ꯐꯥꯎꯖꯤꯜꯂꯛꯏꯅꯣ ꯈꯪꯍꯧꯗꯦ ꯃꯤ ꯆꯥꯛ ꯉꯥꯏꯍꯥꯛꯇꯪ ꯆꯥꯕꯁꯦ ꯆꯥꯐꯝ ꯍꯦꯛ ꯈꯪꯍꯟꯗꯦꯕ ꯑꯁ ꯀꯔꯤꯅꯨꯡꯒꯤ ꯃꯄꯥꯜꯗ ꯆꯥꯛ ꯆꯥꯔꯨꯔꯤꯅꯣ ꯍꯥꯏꯕꯗꯣ ꯍꯦꯛ ꯌꯧꯏ ꯑꯩꯗꯤꯕ ꯃꯃꯧ ꯅꯨꯄꯤꯗ ꯌꯦꯡꯗꯨꯅ ꯑꯁꯨꯝꯅ ꯋꯥ ꯁꯦꯡꯗꯣꯛꯏ ꯌꯦꯡꯉꯣꯏ ꯏꯃꯥꯅ ꯍꯧꯖꯤꯛ ꯍꯥꯏꯈ꯭ꯔꯤꯕꯁꯤꯡꯗꯣ ꯅꯪ ꯀꯔꯤꯝꯇ ꯁꯥꯎꯒꯅꯨꯀꯣ ꯏꯃꯥ ꯍꯧꯖꯤꯛꯀꯤ ꯅꯨꯄꯤꯗꯣ ꯃꯍꯥ ꯍꯤꯡꯆꯥꯕꯤ ꯅꯨꯡꯁꯤꯠ ꯀꯟꯈ꯭ꯔꯕ ꯃꯥꯅ ꯂꯥꯛꯄꯁꯨ ꯃꯇꯥꯡ ꯆꯥꯅ ꯃꯤꯅ ꯍꯦꯛ ꯀꯔꯤꯒꯨꯝꯕ ꯑꯃ ꯆꯥꯔꯤꯀꯥꯟꯗ ꯐꯠ ꯂꯥꯛꯀꯅꯤ ꯐꯠ ꯍꯦꯛꯇ ꯐꯥꯎꯖꯤꯜꯂꯛꯀꯅꯤ ꯃꯅꯝꯗ ꯈꯪꯕ꯭ꯔꯥ ꯀꯩꯅꯣ ꯃꯥ ꯂꯥꯛꯄꯗꯨꯗ ꯏꯃꯥꯗꯤꯅꯦ ꯁꯣꯏ ꯍꯦꯛ ꯂꯥꯎꯔꯨꯔꯦ ꯍꯧꯖꯤꯛꯀꯤ ꯅꯨꯄꯤꯗꯣ ꯍꯤꯡꯆꯥꯕꯤ ꯅꯨꯡꯁꯤꯠ ꯂꯩ ꯍꯥꯏꯕ ꯏꯃꯥ ꯂꯩꯌꯦ ꯂꯩꯕ ꯍꯥꯏꯕꯕꯨꯅꯦ ꯌꯥꯝꯅ ꯀꯟꯕ ꯅꯨꯡꯁꯤꯠꯅꯤ ꯁꯤ ꯑꯉꯥꯡ ꯑꯃꯅꯅꯦ ꯉꯥꯃꯣꯛ ꯆꯥꯗꯨꯅ ꯂꯩꯕ ꯀꯥꯏꯁꯦ ꯃꯥꯒꯤ ꯃꯃꯤꯠ ꯑꯗꯨꯅ ꯄꯩꯔꯞꯀ ꯌꯦꯡꯂꯒ ꯃꯇꯤꯟ ꯀꯨꯠ ꯌꯣꯠꯈ꯭ꯔꯕ ꯁꯣꯏꯗ꯭ꯔꯦ ꯃꯗꯨꯒꯤ ꯑꯉꯥꯡꯗꯣ ꯆꯤꯡꯊꯦꯛꯄ ꯅꯪꯅ ꯈꯪꯗ ꯇꯧꯔꯤꯅꯤ ꯍꯤꯡꯆꯥꯕꯤ ꯅꯨꯡꯁꯤꯠ ꯀꯟꯈ꯭ꯔꯕ ꯄꯣꯠꯅꯤ ꯑꯗꯨꯅꯅꯤ ꯏꯃꯥꯅ ꯅꯉꯣꯟꯗ ꯈꯨꯔꯨ ꯄꯥꯏꯌꯨ ꯍꯥꯏꯔꯤꯗꯣ ꯑꯌꯤꯡꯕꯤꯁꯨ ꯃꯃꯥꯅ ꯑꯁꯨꯝꯅ ꯍꯥꯏꯕꯗꯒꯤ ꯋꯥꯈꯜ ꯇꯥꯔꯤ ꯑꯣ ꯑꯩꯗꯤ ꯍꯥꯟꯅ ꯈꯪꯂꯨꯗ꯭ꯔꯦ ꯏꯃꯥ ꯆꯥꯛ ꯉꯥꯛꯇꯪ ꯆꯥꯕ ꯑꯁꯤꯗꯅꯦ ꯐꯥꯎꯖꯤꯜꯂꯛꯑꯦ ꯍꯥꯏꯕꯅꯤꯗ ꯃꯥꯅ ꯀꯔꯤ ꯌꯦꯟꯁꯥꯡꯅꯣ ꯍꯪꯕꯗ ꯑꯩꯅ ꯈꯨꯝꯈꯤꯗ꯭ꯔꯤꯗꯣ ꯃꯔꯝ ꯑꯁꯤꯒꯤꯅꯤ ꯆꯥꯕ ꯊꯛꯄꯗꯁꯨ ꯌꯥꯝꯅ ꯆꯣꯞꯄꯅꯤ ꯍꯧꯖꯤꯛꯀꯤ ꯅꯨꯄꯤꯗꯣ ꯍꯩ ꯅꯪꯅꯦ ꯃꯥꯒꯤ ꯃꯃꯥꯡꯗ ꯄꯣꯠꯅꯥ ꯑꯃꯠꯇ ꯆꯥꯕ ꯌꯥꯗꯦꯀꯣ ꯍꯦꯛꯇ ꯆꯤꯡꯊꯣꯛꯇꯧꯔꯤꯕ ꯑꯣꯟꯊꯣꯛꯅ ꯀꯟꯈ꯭ꯔꯕꯅꯤ ꯃꯤ ꯑꯁ ꯏꯃꯥ ꯀꯤꯕꯨ ꯀꯤꯖꯩꯗ ꯑꯩꯗꯤ ꯃꯥꯒꯤ ꯃꯃꯥꯡꯗ ꯆꯈꯣꯝꯁꯨ ꯍꯨꯛꯂꯨꯏ ꯑꯁ ꯍꯧꯖꯤꯛꯇ ꯈꯜꯂꯨꯔꯒ ꯆꯥꯛꯁꯦ ꯆꯥꯕ ꯊꯨꯅ ꯂꯣꯏꯁꯤꯟꯁꯤ ꯑꯃꯨꯛ ꯐꯥꯎꯖꯤꯜꯂꯛꯄꯁꯨ ꯀꯅꯥꯅ ꯈꯪꯕꯅꯣ ꯃꯅꯤ ꯃꯃꯧ ꯃꯈꯣꯏ ꯑꯅꯤ ꯆꯥꯛꯇꯣ ꯈꯔ ꯆꯥꯗꯨꯅ ꯂꯣꯏꯁꯤꯟꯗꯨꯅ ꯏꯃꯨꯡꯗ ꯆꯪꯈꯤ ꯅꯨꯃꯤꯠꯅ ꯃꯀꯣꯜꯗ ꯆꯪꯈ꯭ꯔꯕ ꯃꯇꯝ ꯑꯁꯤꯋꯥꯏꯗꯅꯤ ꯑꯌꯤꯡꯕꯤ ꯃꯥꯒꯤ ꯃꯁꯥꯗꯨ ꯀꯔꯤꯅꯣꯃ ꯇꯧꯔꯛꯂꯝꯃꯤ ꯃꯕꯨꯛ ꯑꯗꯨꯁꯨ ꯌꯥꯝꯅ ꯌꯦꯛ ꯊꯤꯜꯂꯝꯃꯤ ꯃꯁꯥꯗꯨ ꯆꯨꯝꯅ ꯂꯩꯕ ꯉꯝꯗ꯭ꯔꯗꯨꯅ ꯐꯃꯨꯡꯗ ꯍꯤꯞꯇꯨꯅ ꯃꯍꯥꯛ ꯑꯣꯟꯅ ꯊꯣꯏꯅ ꯂꯩꯔꯤ ꯑꯃꯨꯔꯩꯅ ꯏꯃꯨꯡꯗ ꯆꯪꯂꯛꯇꯨꯅ ꯅꯪꯕꯨ ꯄꯣꯂꯥꯡꯈꯣꯛꯇ ꯐꯤ ꯐꯧꯔꯤꯅꯦ ꯑꯃꯨꯛꯇ ꯂꯧꯁꯤꯜꯂꯨ ꯅꯨꯃꯤꯠ ꯆꯪꯈ꯭ꯔꯕꯅꯤ ꯅꯀꯨ ꯍꯣꯏ ꯍꯜꯂꯛꯂꯕꯗꯤ
ꯍꯧꯖꯤꯛ ꯐꯥꯎꯕ ꯄꯣꯂꯥꯡ ꯈꯣꯛꯇ ꯐꯤ ꯐꯧꯋꯦꯅ ꯉꯥꯡꯂꯅꯤ ꯃꯃꯧ ꯅꯨꯄꯤꯅ ꯀꯔꯤꯁꯨ ꯈꯨꯝꯂꯛꯇꯕ ꯑꯗꯨꯗ ꯃꯃꯧ ꯅꯨꯄꯤ ꯍꯣꯏꯒꯤ ꯀꯥꯗ ꯐꯠ ꯍꯦꯛ ꯆꯪꯁꯤꯟꯗꯨꯅ ꯅꯪꯕꯨ ꯇꯥꯔꯕ꯭ꯔꯣ ꯐꯤ ꯐꯧꯔꯤꯁꯦ ꯑꯃꯨꯛꯇ ꯂꯧꯁꯤꯜꯂꯨꯁꯣ ꯍꯦꯛ ꯌꯦꯡꯂꯨꯕꯗ ꯐꯃꯨꯡ ꯑꯗꯨꯗ ꯃꯥꯒꯤ ꯃꯃꯧ ꯅꯨꯄꯤꯅ ꯑꯣꯏꯔꯝꯂꯤꯕ ꯐꯤꯕꯝ ꯑꯗꯨ ꯍꯦꯛ ꯎꯔꯦ ꯃꯗꯨꯕꯨ ꯎꯕꯗ ꯃꯍꯥꯛ ꯄꯨꯡꯉꯛ ꯍꯦꯛ ꯉꯛꯏ ꯏꯃꯧ ꯏꯕꯦꯝꯃ ꯑꯁꯤ ꯍꯥꯏꯗꯨꯅ ꯃꯍꯥꯛ ꯄꯥꯈꯠꯅ ꯆꯪꯁꯤꯜꯂꯤ ꯐꯃꯨꯡꯗꯨꯗ ꯐꯝꯗꯨꯅ ꯅꯪꯕꯨ ꯀꯩꯗꯧꯔꯒꯦ ꯍꯥ ꯏꯃꯧꯕꯨ ꯀꯩꯗꯧꯔꯒꯦ ꯃꯤ ꯃꯥ ꯑꯩ ꯄꯨꯛꯁꯦ ꯌꯥꯝ ꯅꯥꯔꯦ ꯍꯛꯆꯥꯡ ꯑꯁꯤ ꯌꯥꯝꯅ ꯅꯨꯡꯉꯥꯏꯇ꯭ꯔꯦ ꯑꯩ ꯈꯥꯡꯕ ꯉꯝꯗ꯭ꯔꯦ ꯏꯃꯥ ꯃꯃꯧ ꯅꯨꯄꯤꯒꯤ ꯋꯥꯍꯩ ꯑꯁꯤ ꯇꯥꯔꯨꯕꯗ ꯑꯃꯨꯔꯩ ꯃꯍꯥꯛ ꯃꯊꯟꯇ ꯋꯥꯈꯜ ꯇꯥꯔꯛꯏ ꯃꯁꯤ ꯊꯣꯛꯂꯅꯤ ꯍꯥꯏꯕꯁꯦ ꯑꯩ ꯉꯁꯥꯏꯅ ꯈꯪꯂꯕꯅꯤ ꯏꯃꯧ ꯑꯁꯤꯗ ꯍꯤꯡꯆꯥꯕꯤ ꯁꯣꯏꯗꯅ ꯆꯪꯂꯝꯂꯒꯅꯤ ꯑꯌꯤꯡꯕꯤ ꯃꯥꯒꯤ ꯐꯤꯕꯝ ꯑꯗꯨ ꯍꯦꯟꯅ ꯁꯥꯊꯤꯔꯛꯏ ꯃꯃꯤꯠ ꯃꯅꯥꯗꯨ ꯉꯧꯔꯣꯡ ꯉꯧꯔꯣꯡ ꯑꯣꯟꯈꯠꯂꯛꯏ ꯑꯃꯨꯔꯩꯅ ꯄꯥꯈꯠꯄ ꯑꯃ ꯌꯥꯎꯅ ꯏꯃꯧ ꯏꯕꯦꯝꯃ ꯀꯩꯁꯨ ꯇꯧꯔꯣꯏꯁꯦ ꯀꯩꯁꯨ ꯇꯧꯔꯣꯏ ꯏꯕꯨꯡꯉꯣꯗꯨꯁꯨ ꯍꯜꯂꯛꯇꯦꯅꯦ ꯇꯧꯔꯤꯁꯦ ꯃꯈꯨꯠ ꯃꯁꯥꯗꯨ ꯀꯟꯅ ꯄꯥꯏꯁꯤꯟꯗꯨꯅ ꯃꯃꯤꯠ ꯃꯅꯥꯗꯨ ꯉꯧꯔꯣꯡ ꯉꯧꯔꯣꯡ ꯑꯣꯟꯈꯠꯇꯨꯅ ꯐꯤꯕꯝ ꯑꯃ ꯀꯥꯏꯅ ꯑꯌꯤꯡꯕꯤ ꯂꯩꯔꯤ ꯇꯟꯖꯥꯁꯤꯗ ꯃꯥꯟꯖꯁꯨ ꯃꯌꯨꯝꯗ ꯍꯜꯂꯛꯂꯤ ꯃꯈꯣꯏꯒꯤ ꯀꯥꯗ ꯆꯪꯂꯛꯏ ꯑꯌꯤꯡꯕꯤ ꯑꯌꯤꯡꯕꯤ ꯍꯩ ꯅꯪꯕꯨ ꯇꯥꯕ꯭ꯔꯥ ꯑꯩ ꯍꯜꯂꯛꯑꯦ ꯍꯦꯛ ꯆꯪꯂꯨꯕꯗ ꯃꯥꯒꯤ ꯅꯨꯄꯤꯅ ꯑꯣꯏꯔꯝꯂꯤꯕ ꯃꯑꯣꯡ ꯃꯇꯧꯗꯨ ꯃꯍꯥꯛ ꯎꯔꯦ ꯄꯥꯈꯠꯅ ꯃꯥꯁꯨ ꯑꯌꯤꯡꯕꯤ ꯑꯌꯤꯡꯕꯤ ꯏꯃꯥ ꯑꯌꯤꯡꯕꯤꯁꯦ ꯀꯩꯗꯧꯔꯒꯦ ꯏꯕꯨꯡꯉꯣ ꯍꯤꯡꯆꯥꯕꯤ ꯆꯪꯂꯤꯕꯅꯤ ꯅꯪ ꯂꯥꯛꯄ ꯉꯥꯏꯔꯝꯂꯤꯕꯅꯤ ꯆꯠꯂꯨ ꯑꯋꯥꯡꯒꯤ ꯃꯥꯏꯕꯗꯣ ꯑꯃꯨꯛꯇ ꯀꯧꯔꯨꯁꯨ ꯃꯥꯁꯨ ꯄꯥꯈꯠꯅ ꯍꯣꯏ ꯍꯥꯏꯔꯝꯂꯒ ꯀꯟꯅ ꯆꯦꯟꯈꯤ ꯑꯃꯨꯔꯩꯅ ꯍꯥꯏꯖꯩ ꯑꯣꯟꯊꯣꯛꯄꯅꯤꯗꯀꯣ ꯑꯣꯏꯔꯤꯕ ꯃꯇꯧꯁꯦ ꯉꯁꯤꯅꯦ ꯑꯩꯅ ꯍꯦꯛ ꯁꯥꯎꯅꯤꯡꯂꯛꯇꯅ ꯇꯔꯨꯕꯤ ꯍꯣꯏꯒꯤ ꯃꯌꯨꯝꯗ ꯆꯠꯂꯒ ꯂꯥꯟ ꯇꯧꯔꯨꯅꯤꯁꯦ ꯏꯃꯧ ꯅꯨꯄꯤ ꯑꯁꯤꯗ ꯃꯥꯅ ꯃꯤꯁꯧꯒ ꯆꯪꯂꯗꯅ ꯍꯤꯡꯆꯥꯕꯤ ꯍꯦꯛꯇ ꯆꯪꯉꯦ ꯍꯥꯏꯋꯥꯅꯤ ꯏꯃꯧ ꯏꯕꯦꯝꯃ ꯀꯔꯤꯁꯨ ꯇꯧꯔꯨꯁꯤ ꯏꯕꯨꯡꯉꯣꯅ ꯃꯥꯏꯕ ꯀꯧꯕ ꯆꯠꯈ꯭ꯔꯦ ꯂꯥꯛꯂꯅꯤ ꯃꯥꯟꯖꯅ ꯀꯟꯅ ꯆꯦꯟꯗꯨꯅ ꯃꯥꯏꯕ ꯍꯩꯇꯣꯟꯕꯨ ꯀꯧꯏ ꯈꯗꯣꯟ ꯈꯗꯣꯟ ꯑꯩꯈꯣꯏꯗ ꯑꯃꯨꯛ ꯆꯠꯁꯤ ꯑꯩꯒꯤ ꯅꯨꯄꯤꯗꯣ ꯍꯤꯡꯆꯥꯕꯤ ꯆꯪꯗꯨꯅ ꯃꯁꯥꯗꯨ ꯆꯤꯡꯊꯦꯛꯇꯨꯅ ꯂꯩꯍꯧꯔꯦ ꯍꯥ ꯍꯤꯡꯆꯥꯕꯤ ꯆꯪꯉꯦ ꯍꯥꯏꯕ ꯍꯣꯏ ꯈꯗꯣꯟ ꯑꯃꯨꯛꯇ ꯊꯨꯅ ꯆꯠꯁꯤ ꯍꯣꯏ ꯍꯣꯏ ꯆꯠꯁꯤ ꯅꯪ ꯉꯥꯏꯍꯥꯛꯇꯪ ꯁꯤꯗ ꯂꯩꯔꯝꯃꯨ ꯈꯗꯣꯟ ꯈꯔ ꯊꯨꯕꯤꯔꯛꯑꯣꯀꯣ ꯍꯩꯇꯣꯟ ꯏꯃꯨꯡꯗ ꯐꯠ ꯆꯪꯈꯤ ꯃꯄꯣꯠ ꯃꯆꯩ ꯈꯔ ꯄꯥꯏꯔꯒ ꯃꯄꯥꯜꯗ ꯊꯣꯛꯂꯛꯏ ꯑꯗꯨꯒ ꯍꯥꯏ ꯏꯕꯨꯡꯉꯣ ꯌꯥꯔꯦ ꯂꯥꯛꯑꯣ ꯆꯠꯂꯁꯤ ꯉꯁꯤꯗꯤ ꯑꯩ ꯍꯤꯡꯆꯥꯕꯤ ꯇꯥꯟꯒꯦ ꯀꯔꯝ ꯇꯧꯔꯤꯅꯦ ꯍꯥꯏꯒꯦꯅꯦ ꯈꯪꯗꯦ ꯈꯥꯇꯣꯟ ꯑꯩꯁꯨ ꯍꯧꯖꯤꯛꯇ ꯌꯨꯝꯗ ꯍꯜꯂꯛꯄꯗ ꯉꯥꯏꯔꯤ ꯏꯃꯥꯒ ꯂꯩꯍꯧꯏ ꯃꯑꯣꯡ ꯑꯃꯅꯤ ꯈꯥꯇꯣꯟ ꯈꯣꯡ ꯈꯔ ꯀꯟꯅ ꯊꯥꯡꯁꯤ ꯃꯣꯏꯅ ꯍꯦꯛꯇ ꯍꯦꯟꯖꯤꯟꯕ ꯉꯝꯒꯗꯕ ꯅꯠꯇꯦ ꯅꯪꯒꯤ ꯈꯥꯇꯣꯟ ꯂꯩꯔꯤ ꯀꯔꯤꯁꯨ ꯄꯥꯈꯠꯀꯅꯨ ꯑꯩ ꯇꯧꯒꯦ ꯌꯦꯡꯉꯣ ꯍꯥꯏꯔꯤꯁꯤꯅꯤ ꯈꯥꯇꯣꯟ ꯃꯈꯣꯏ ꯑꯅꯤ ꯈꯣꯡꯂꯩ ꯌꯥꯡꯅ ꯂꯥꯛꯏ ꯑꯁꯨꯝ ꯂꯥꯛꯄꯅ ꯃꯈꯣꯏꯒꯤ ꯃꯌꯨꯝ ꯌꯧꯔꯦ ꯈꯥꯇꯣꯟ ꯍꯦꯛꯇ ꯆꯪꯁꯤ ꯍꯣꯏ ꯍꯣꯏ ꯀꯗꯣꯝꯗꯅꯣ ꯃꯥꯟꯖꯅ ꯃꯃꯥꯕꯨ ꯀꯧꯏ ꯏꯃꯥ ꯈꯥꯇꯣꯟ ꯂꯥꯛꯏ ꯀꯃꯥꯏꯅ ꯇꯧꯗꯣꯏꯅꯣ ꯍꯩꯇꯣꯟꯅ ꯑꯅꯥꯕꯒꯤ ꯃꯅꯥꯛꯇ ꯆꯪꯒꯗꯕꯅꯤꯅꯦ ꯏꯕꯨꯡꯉꯣ ꯑꯗꯨꯗꯤ ꯈꯥꯇꯣꯟ ꯁꯣꯝꯗ ꯆꯪꯁꯤ ꯑꯁꯤ ꯍꯥꯏꯗꯨꯅ ꯃꯥꯟꯖꯅ ꯃꯥꯡ ꯊꯥꯗꯨꯅ ꯃꯈꯣꯏ ꯑꯅꯤ ꯏꯃꯨꯡꯗ ꯆꯪꯂꯛꯏ ꯃꯈꯣꯏꯒꯤ ꯀꯥꯗ ꯄꯨꯁꯤꯜꯂꯤ ꯑꯃꯨꯔꯩꯅ ꯍꯩꯇꯣꯟ ꯏꯃꯧ ꯅꯨꯄꯤꯁꯦ ꯑꯃꯨꯛꯇ ꯌꯦꯡꯉꯨ ꯑꯣꯏꯔꯤꯕ ꯐꯤꯕꯝꯁꯦ ꯃꯑꯣꯡ ꯑꯃꯅꯤ ꯇꯩꯃ ꯑꯩ ꯇꯧꯒꯦ ꯅꯅꯥꯎ ꯂꯩꯔꯤ ꯑꯩ ꯂꯩꯔꯤꯉꯩꯗ ꯃꯈꯣꯏꯅ ꯍꯦ ꯇꯣꯡꯕ ꯉꯝꯒꯗꯕ ꯅꯠꯇꯦ ꯉꯁꯥꯏ ꯑꯌꯨꯛꯇꯣ ꯏꯃꯧ ꯅꯨꯄꯤ ꯑꯁꯤꯒ ꯃꯥꯡꯒꯣꯜꯗ ꯆꯥꯛ ꯍꯦꯛ ꯆꯥꯕꯅꯤ ꯃꯗꯨꯗ ꯃꯇꯥꯡ ꯆꯥꯅ ꯃꯈꯥꯔꯣꯝꯒꯤ ꯃꯤꯁꯧ ꯆꯪꯒꯟꯕꯤ ꯇꯔꯨꯕꯤꯗꯣ ꯍꯦꯛ ꯂꯥꯛꯏ ꯃꯄꯥ ꯍꯦꯛ ꯆꯥꯅꯔꯨꯔꯤ ꯉꯁꯥꯏ ꯋꯥꯏꯕꯨꯗꯤ ꯀꯔꯤꯁꯨ ꯇꯧꯔꯝꯗꯕꯅꯤ ꯑꯗꯨꯒꯗꯤ ꯍꯧꯖꯤꯛ ꯋꯥꯏ ꯍꯦꯛꯇ ꯃꯑꯣꯡ ꯑꯃꯅꯤ ꯏꯕꯨꯡꯉꯣ ꯃꯗꯨꯒꯤ ꯇꯔꯨꯕꯤ ꯍꯥꯏꯕꯤ ꯅꯨꯄꯤ ꯑꯗꯨꯕꯨ ꯀꯔꯝ ꯇꯧꯕ ꯅꯨꯄꯤ ꯑꯣꯏꯔꯕꯖꯥꯠꯅꯣ ꯍꯤꯡꯆꯥꯕꯤ ꯅꯨꯡꯁꯤꯠ ꯂꯩ ꯍꯥꯏꯕ ꯈꯪꯂꯕꯗꯤ ꯃꯥ ꯃꯁꯥꯅꯁꯨ ꯈꯔ ꯈꯪꯅ ꯊꯕꯛ ꯇꯧꯕ ꯇꯥꯔꯦ ꯃꯤꯒꯤ ꯃꯌꯨꯝꯗ ꯍꯦꯛꯇ ꯆꯪꯁꯤꯜꯂꯤꯅꯦ ꯏꯇꯩꯃ ꯃꯥꯅ ꯃꯔꯝ ꯑꯣꯏꯔꯒ ꯃꯤꯁꯧ ꯆꯪꯂꯒ ꯆꯤꯡꯊꯦꯛꯄꯗꯒꯤ ꯅꯅꯥꯎ ꯑꯣꯏꯅ ꯂꯥꯏ ꯈꯨꯔꯨꯝꯗꯨꯅ ꯂꯥꯏꯌꯦꯡꯕ ꯃꯤꯒꯤ ꯃꯁꯤꯡ ꯌꯥꯝꯅ ꯌꯥꯝꯂꯦ ꯑꯗꯨꯅꯤꯅꯦ ꯏꯕꯨꯡꯉꯣ ꯈꯨꯜ ꯑꯁꯤꯗ ꯃꯥꯅ ꯍꯦꯛ ꯂꯩꯔꯤꯕ ꯃꯈꯩꯗꯤ ꯑꯁꯤꯒꯨꯝꯕ ꯊꯧꯗꯣꯛꯁꯦ ꯌꯥꯝꯅ ꯇꯣꯏꯅ ꯊꯣꯛꯈꯤꯗꯧꯔꯤ ꯃꯥꯕꯨ ꯈꯨꯜ ꯑꯁꯤꯗ ꯑꯁꯨꯝ ꯂꯩꯍꯟꯕ ꯍꯥꯏꯕꯁꯦ ꯌꯥꯝꯅ ꯆꯨꯝꯗꯕ ꯑꯃ ꯑꯣꯏꯔꯒꯅꯤ ꯃꯥꯟꯖꯅ ꯏꯃꯥ ꯅꯪꯒꯤ ꯋꯥꯗꯣ ꯌꯥꯔꯤꯕ ꯀꯣꯟꯅ ꯉꯥꯡꯂꯨ ꯍꯥꯟꯅ ꯑꯃꯨꯛꯇ ꯂꯥꯏ ꯈꯨꯔꯨꯝꯍꯜꯂꯨ ꯍꯩꯇꯣꯟꯅ ꯍꯣꯏ ꯈꯨꯔꯨꯝꯂꯒꯦ ꯅꯈꯣꯏ ꯋꯥꯂꯥ ꯉꯥꯡꯂꯛꯀꯅꯨ ꯇꯨꯃꯤꯟꯅ ꯂꯩꯅꯧꯀꯣ ꯑꯁꯤ ꯍꯥꯏꯕꯗꯒꯤ ꯃꯈꯣꯏ ꯑꯅꯤꯁꯨ ꯇꯨꯃꯤꯟꯅ ꯂꯩꯅꯩ ꯆꯥꯎꯔꯦꯟꯁꯨ ꯃꯌꯨꯝꯗ ꯍꯜꯂꯛꯂꯦ ꯑꯃꯨꯔꯩꯅ ꯃꯄꯨꯔꯣꯏꯕꯒꯤ ꯃꯐꯝꯗ ꯄꯥꯎ ꯄꯨꯝꯕ ꯇꯝꯂꯦ ꯄꯥꯎ ꯑꯗꯨꯕꯨ ꯇꯥꯕꯗ ꯆꯥꯎꯔꯦꯟꯁꯨ ꯃꯊ꯭ꯋꯥꯏ ꯋꯥꯖꯩ ꯍꯩꯇꯣꯟ ꯑꯁꯤꯒꯨꯝꯕ ꯂꯥꯏꯇꯤꯟꯒꯤ ꯊꯕꯛ ꯑꯁꯤꯗ ꯈꯣꯡ ꯊꯥꯡꯖꯤꯜꯂꯛꯄ ꯆꯍꯤ ꯌꯥꯝꯂꯦ ꯑꯗꯨꯅ ꯈꯪꯕ ꯌꯥꯕ ꯃꯈꯩ ꯃꯍꯥꯛ ꯂꯣꯏꯅ ꯈꯪꯂꯦ ꯑꯗꯨꯒꯤꯁꯨ ꯃꯊꯛꯇ ꯑꯁꯨꯝꯅ ꯍꯤꯡꯆꯥꯕꯤ ꯆꯪꯗꯨꯅ ꯆꯤꯡꯊꯦꯛꯄꯗ ꯃꯍꯥꯛꯅ ꯂꯥꯏ ꯈꯨꯔꯨꯝꯈꯤꯕꯒꯤ ꯃꯁꯤꯡꯁꯨ ꯐꯅ ꯌꯥꯝꯂꯦ ꯑꯗꯨꯅ ꯃꯉꯣꯟꯗ ꯑꯁꯤꯒꯨꯝꯕ ꯁꯤꯟꯐꯝ ꯑꯁꯤ ꯂꯨꯅ ꯊꯣꯛꯇꯔꯦ ꯍꯩꯇꯣꯟꯅ ꯍꯥꯏ ꯏꯕꯨꯡꯉꯣ ꯏꯁꯤꯡ ꯑꯁꯦꯡꯕ ꯈꯨꯖꯥꯏ ꯑꯃꯒ ꯇꯥꯏꯔꯦꯟ ꯃꯇꯣꯜꯒ ꯑꯃꯨꯛꯇ ꯄꯨꯔꯛꯎ ꯍꯣꯏ ꯈꯥꯇꯣꯟ
asumna sinlangli maiba haiton mana haijaba laiwa tawduna ising amadi tairen maton aduda soli aduga hingchabi changliba ayingbi ki masa aduda tairen matol aduna phadrat kanduna nangai janingi ha nangai janingi karigino nakoina sumne hekta mingonda hekta songchinduna nabliba hayu kari janingi masida ayingbina asumna hairi khaton nangi tairen matolдuna aibu maithiba piba ngamgadaba nate ngai hakta ngairiye aina taibang hakchang asida chongshinduna napliba aine karimta hek janingde madu yaroine karimta janingdaba yaroye nangna janingba ama hayune hey asi haiduna tairen matol aduna amuk magi masada kalli khaton kainun he tairen matol aduna aingonda pangkanda kalliba du ngawrabaro hey ngawdabra hangu haiba nate nangna janingba ama hayo haibani ne hena tairen aduna kancheli adumna tawba aduda khangba ngamdraduna hairagi khaton kari nupano khangdimi sibo aduburo aine ok makok chage hoi nupi nangna karigi sa chaba ha ok makok kaina nupa ifau chadi aduna taba ama hayo khaton aidi ok makok chani masibu oina chaban thau natrabade aidi sukchad hek chaloi oi nang haun nangna changge hairagana tu makharongi tarubido magi hakchangda oina adum changluso ma leibadagini ngasi aina asi yawna wariba nongmana awangda nongmana amuk makhada koi tan bada aise awaba ama oirabani hai ai thabak yamna chili matam manghanganu nangna chaningba ama hayo ok makok chage hairidana nupi nangna adu chahidene mashi utpat yamna ngangi tairen matolduna amo phat kanduna hayo chaningba ama hayo khangba ngamdraduna handamukti hairage kabok na chal tare jage ho aduni dana adumaina hayudana khudak aduda makhoina kabok na chal tare tulangli madubu maiba haitona chaban oina thari adumna tawbadagi ayingbigi masada hingchabi changlambadu mapalda thokre ayingbi masadu ngasai makai koi hairubagi waraduna boptaduna laikre wanarama makhoigi thamoi adusu haujikti phari chaurena hai haiton nang leirambase unthokna kanakre yamna phari nangna sumna tawbibase dada aigidi mase itho amu oikrabani phai makha tana sumiyamgi damak tawko miyamna nangbu yamna nungsinari kullai kai asida karigumba laitenge matangda thodok ama hek thoglakpada nang tani kaunariba hoi dada amuraina mapuroibada wari do kolo magi awamal hana pikro haitona itaima yarani pidrabasu yaragani hai karigi pidabano nangnade khoige asuk yamna tawbiraga makhoi pabong amukta bibiko yarani itaima chaurena yaba yadene se furit khawdagi sel khara lawthoktuna yamba yamdaba thibadi yadriko si hekta pairo pidrasu yabadubu pidaba yade pirabanina selse ay adum lawsileko lawsilo adugani taima hingchabi nuksit haibi tarubidagi yam cheksina layuko hoi asumna wari sanaraba matungda haiton chu chatkre manja magi nupigi manakta phamthai aduga hai nangbu karisu tawdraba tawdre amuraina potharo numidangi saksima imana thongbirage hairamduna chakhum madoda sangkhre manjasu magi nupigi manakta adum leiri saurena magi nupigi matungda inai chakhum maduda phamduna hangi kamdawribana mama aidi wakhalga tade haiwane ho somdauba inge haiduna ngasai ayukto namong nupiga aiga mangolda chak punna chaba charingai tuda magi tarubi haibi lukhoibi hingchabi mapido hek lakshile adudaini madugi nupi dusu migi mayumda changba kankraba ma masa asi mina kari hainai haibasu kari su khangde khuru phana pairasu yade ko makhoi pabong man hekta ngami is onthokna mayai kanba jani ko makhoi gi hingchabi nuksit haibase kanba haibabu kari gumba kandadi hingchabi changbada mi sibu yauribani ne ai amuk hanna mapalda kane chak chazararoi magi mamangda potna amda chazararoi hairishini ai wakhal taw
lambi lamkhangda oisu maga thingnadanabu hotno asomna khul lekai asida leiriba miyoisingna Tarubigi maramda wa kaya ama ngangnei mahak asi Hingchabi numshit leibi mingonda Hingchabi yamna changganbi nupi amani hainei masi pumba mahak masamaksu khanglibani adubu tawgi yauna tawbagi mawongda migi mayumda koichat hek chatli manabu khazipu ten yotkraba misau sangda ningai wa leite khuru paibanaga kari sukana biba jatnate nongmagi numit amani thajagi machanupana mamagi nakta phamduna ngamok jari thajana nangne adu chaba loibaga ngasigi chage haiba hairakpa yaroi ko aduna loirabani kari angang no khangde chage ga thakke ga nang yam henmalabani ko asuk yamna chaning thakning ba macha sibu karino thoibadi magi thokpa ngamok tu kanna chari machet ama charaga mamada bi seima ai horen chage ai sanaruge asi hairamduna kanna chenki thajana thabakna thabak yamani tawrise karamba hana tawdoino wakhalga taba nate tanja sida Tarubi tu changlei Tarubi na thajada hai thaja nangbu kaidawrino mabu ubada thaja masadu hainadaba ama phawbi machanupana horen chage haina piramba ngamoktu maningda satlo chilli aduga khummi karishu tawde de iche gi se sum lakpani nakhoida phadigom ga hobara khara heke haidana haude amta dari aduda phamthaduna hai nakoi gi maningi inkhol adubu inkhol ga amatta koidrabarane koidre iche inkhol koibaga ngamdre nahan inedi maroi marang hawi haina hairambagum tawba aikhoi madi machin yamna thibanida mana haijili boiramgani ainadi thawoina phadigom mana ama ani da heke haina lakli hoise phare ado nangida chaba yaba karigumba amatta leitro aigi senche karigumba ama icha chaningbagum tawi masida thajana mabuk ningda haijai kari nupino masibo chaninglagana mayumda chatlaga kok charudi sida laklaga karino machaninga harisibu Hingchabi haishini aina tungda lotliba icha nupagi ngamokse ukraba jala Tarubina amukka hai chaba yaba karisu leitabra haiba nangbo kadaidagi chaba yaba pot leibanoda kuire ai phau chadaba as nangsi mako tanja asida thoibadu mamagi nakta phat amuk changlei aduga hai tompok to lehaude ma aina piramba achapotudi adu piro ai chage masida thajana machanupada hai kadaidagi achapotno leite aina hojikta thamjila haina piramba dudi adu leite haiba chathokre mamana leite chathokre haina hairakpa aduda angang oiriba thoibadu kapthorei aduga hai yaro ai ge chapot piyo hojik ma piyo aishini thoibadi piklibanina mamana mangonda tawribe ingit adu karisu khangbanate machanupana amuk kapsilakpa aduda thaja wakhal amatadi ibonga imana horin leige mi yare shitoklo mi la ise udra ikai jaro nangbo kaplanu yare kapni ai ge chapot hojik ma piyo machanupana adumna kapsilakpa aduda tawphom khangdraduna mana matungda lotuna thamba machanupagi achapottu puthokduna pi ibonga sese sida leiri nangi achapotu kappanu yare to o thoiba mamana achapot adubu piraklabada maha kappatokle maphamduda phamduna achapotu chaba hawi thajade machanupana adumna amuk tawrakpa aduda kokchaubi kakre Tarubidi angang aduna chariba aduda munna yengduna leikre thajana machanupada hai ibonga nangi achapoto imongda charuro tali kaisu sida sum chani si ichadi maram mopani imongdo oina charuro talle haiba Tarubina hai saja sanu kaino chau ibonga aduda adom chau imagi bunga nangbu imongda chango haibani mi asi haiduna Tarubina amuk yengthorei Tarubigi mataw aduda haijai kari mi yengno sibo soidradana aigi ichanupase singthekpa karam tawni aide aima phok haugatuna machanupabu pamduna imongda satpu sinki mataw aduda Tarubina hai kaino thaja nangna tawriba adubu kaino angangdu siba tarin he hoi bema nangi na chanupa aduda aina misau kaisu changbide chumna sum tin yojabane aidi asi haiduna
ꯃꯇꯤꯟꯗꯣ ꯑꯃꯨꯛꯇꯪꯒ ꯀꯨꯠ ꯌꯣꯠꯇꯨꯅ ꯍꯧꯒꯠꯇꯨꯅ ꯃꯐꯝ ꯑꯗꯨꯗꯩ ꯊꯣꯛꯂꯛꯏ꯫ ꯉꯁꯤꯗꯤ ꯅꯨꯡꯊꯤꯜ ꯑꯗꯨꯗ ꯂꯩꯀꯥꯏꯒꯤ ꯅꯨꯄꯤ ꯂꯩꯁꯥꯕꯤꯁꯤꯡꯗꯨ ꯁꯤꯡꯖꯨ ꯆꯥꯅꯔꯤꯅꯤ ꯍꯥꯏꯗꯨꯅ ꯃꯈꯣꯏ ꯄꯨꯂꯞ ꯇꯤꯟꯗꯨꯅ ꯀꯣꯏꯔꯥꯡ ꯂꯥꯡꯂꯤ꯫ ꯂꯩꯁꯥꯕꯤ ꯅꯨꯄꯤ ꯑꯃꯅ ꯍꯥꯏꯔꯛꯏ, ꯀꯣꯕꯤꯁꯤꯕꯨ ꯌꯥꯔꯗ꯭ꯔꯣ? ꯑꯃꯒ ꯁꯣꯏꯁꯤꯔꯥ? ꯈꯔ ꯌꯥꯝꯍꯟꯁꯤ ꯀꯩꯅꯣ, ꯑꯩꯗꯤ ꯈꯔ ꯌꯥꯝꯅ ꯆꯥꯗꯣꯏꯅꯤꯀꯣ, ꯑꯗꯨꯅ ꯈꯔꯒ ꯍꯥꯞꯈꯤꯁꯦ꯫ ꯅꯨꯄꯤ ꯑꯃꯅ ꯑꯃꯨꯛ ꯍꯥꯏꯔꯛꯏ, ꯀꯣꯝꯄ꯭ꯔꯦꯛ ꯑꯁꯤꯅ ꯀꯝꯗꯧꯕ? ꯁꯤꯁꯨ ꯂꯣꯏꯅ ꯁꯣꯏꯈꯤꯁꯦ ꯍꯥꯏꯔꯣ? ꯁꯣꯏꯖꯤꯜꯂꯣ ꯑꯗꯨꯝ ꯏꯕꯦꯝꯃ, ꯀꯣꯝꯄ꯭ꯔꯦꯛꯁꯦ ꯃꯅꯝ ꯌꯥꯝꯅ ꯅꯨꯡꯁꯤ ꯑꯩꯗꯤ, ꯍꯥꯎꯁꯨ ꯌꯥꯝꯅ ꯍꯥꯎꯕꯅꯤ꯫ ꯅꯨꯄꯤ ꯑꯃꯅ ꯑꯃꯨꯛ, ꯉꯥꯔꯤꯒ ꯃꯣꯔꯣꯛꯀ ꯂꯧꯕ ꯆꯪꯈꯤꯕ ꯅꯨꯄꯤ ꯑꯗꯨꯅ ꯀꯩꯗꯧꯈ꯭ꯔꯕꯖꯥꯠꯅꯣ? ꯍꯧꯖꯤꯛ ꯐꯥꯎꯕ ꯊꯣꯛꯂꯛꯇꯦ꯫ ꯉꯥꯔꯤꯒ ꯃꯣꯔꯣꯛꯀꯅ ꯅꯜꯂꯒ ꯂꯩꯈ꯭ꯔꯕꯖꯥꯠꯂꯣ? ꯅꯜꯂꯝꯕ ꯁꯣꯏꯗ꯭ꯔꯦ, ꯀꯨꯏꯔꯦ ꯍꯥꯏꯕ ꯆꯪꯈ꯭ꯔꯤꯁꯦ꯫ ꯃꯈꯣꯏ ꯃꯁꯦꯜ ꯀꯣꯏꯔꯥꯡ ꯂꯥꯡꯅꯩ, ꯋꯥꯔꯤ ꯁꯥꯟꯅꯗꯨꯅ ꯋꯥ ꯋꯥ ꯅꯣꯛꯃꯤꯟꯅꯩ꯫ ꯑꯁꯨꯝꯅ ꯅꯣꯛꯂꯤꯉꯩ ꯇꯥꯂꯛ ꯑꯁꯤꯗ ꯅꯨꯄꯤ ꯑꯃꯅ ꯑꯁꯨꯝꯅ ꯍꯥꯏ, ꯌꯥꯝꯅ ꯀꯟꯅ ꯅꯣꯛꯀꯨꯝꯁꯤ, ꯑꯃꯨꯛ ꯏꯆꯦ ꯇꯥꯔꯨꯕꯤꯗꯣ ꯆꯪꯂꯛꯂꯗꯤ ꯐꯔꯛ ꯇꯥꯅꯤ꯫ ꯑꯃꯅ ꯌꯥꯝꯅ ꯂꯥꯏꯅ ꯈꯨꯝꯗꯣꯛꯏ, ꯍꯦꯔꯥ, ꯃꯥꯅ ꯍꯦꯛꯇ ꯆꯪꯂꯛꯄ ꯌꯥꯕ꯭ꯔꯥ? ꯂꯥꯛꯇꯅ ꯍꯦꯛꯇ ꯏꯟꯈ꯭ꯔꯒ ꯂꯣꯏꯔꯦ꯫ ꯉꯝꯂꯅꯤ ꯏꯟꯕ, ꯅꯪꯅ ꯌꯥꯝꯅ ꯏꯜꯂꯅꯤ꯫ ꯑꯩꯈꯣꯏ ꯃꯌꯥꯝ ꯌꯥꯝꯂꯤꯕ ꯑꯁꯤꯗꯤ ꯍꯦꯛꯇ ꯏꯟꯈ꯭ꯔꯒ ꯂꯣꯏꯔꯦ꯫ ꯃꯗꯨꯒꯤ ꯅꯨꯄꯤꯗꯣ ꯍꯤꯡꯆꯥꯕꯤ ꯌꯥꯝꯅ ꯀꯟꯕꯅꯤ꯫ ꯆꯥꯔꯤ ꯊꯛꯂꯤꯉꯩꯗ ꯃꯥꯒ ꯍꯦꯛ ꯃꯥꯌꯣꯛꯅꯔꯨꯔꯕ ꯃꯤ ꯑꯗꯣ ꯁꯣꯏꯗ꯭ꯔꯦ ꯆꯤꯡꯊꯦꯛꯄ, ꯑꯗꯨꯝ ꯆꯤꯡꯊꯦꯛꯑꯦ ꯍꯥꯏꯁꯤꯅꯤ꯫ ꯍꯣꯏ ꯏꯕꯦꯝꯃ, ꯑꯩꯈꯣꯏ ꯇꯥꯆꯧꯒꯤ ꯃꯆꯥꯅꯨꯄꯥ ꯄꯤꯛꯇ꯭ꯔꯨꯗꯣ ꯅꯍꯥꯟꯇꯅꯤ ꯆꯤꯡꯊꯦꯛꯏꯕ, ꯑꯗꯨꯁꯨ ꯍꯤꯡꯆꯥꯕꯤ ꯅꯨꯡꯁꯤꯠ ꯃꯄꯤ ꯑꯁꯦ ꯍꯦꯛ ꯃꯥꯌꯣꯛꯅꯔꯨꯕꯒꯤ꯫ ꯃꯥꯒꯤ ꯅꯨꯡꯁꯤꯠꯁꯦ ꯃꯌꯥꯏ ꯌꯥꯝꯅ ꯀꯟꯗꯤ ꯀꯜꯂꯤꯀꯣ, ꯃꯤꯆꯤꯅ ꯍꯥꯏꯐꯦꯠ ꯌꯦꯡꯈꯤꯕꯗ ꯃꯤꯁꯧ ꯑꯗꯨꯝ ꯆꯪꯕ ꯉꯝꯃꯤ꯫ ꯑꯁ ꯈꯪꯗ꯭ꯔꯦꯗ, ꯑꯩꯗꯤ ꯃꯗꯨꯒꯤ ꯅꯨꯄꯤꯗꯣ ꯌꯥꯝꯅ ꯀꯤꯖꯩ꯫ ꯂꯝꯕꯤ ꯂꯝꯈꯥꯡꯗ ꯃꯥ ꯍꯦꯛ ꯊꯦꯡꯅꯔꯁꯨ ꯑꯩꯗꯤ ꯑꯗꯨꯝ ꯂꯣꯠꯂꯤ꯫ ꯏꯃꯨꯡꯗꯒꯤ ꯃꯈꯣꯏ ꯅꯨꯄꯤ ꯑꯅꯤ ꯊꯣꯛꯂꯛꯏ꯫ ꯑꯃꯅ ꯍꯥꯏ, ꯁꯤꯡꯖꯨ ꯁꯣꯏꯕ ꯂꯣꯏꯔꯕ ꯅꯣꯏꯕꯣ? ꯍꯣ ꯂꯣꯏꯔꯦ ꯏꯕꯦꯝꯃ, ꯑꯩꯈꯣꯏꯗꯤ ꯅꯣꯏ ꯑꯅꯤꯁꯦ ꯉꯥꯔꯤꯒ ꯃꯣꯔꯣꯛꯀꯅ ꯅꯟꯗꯨꯅ ꯂꯩꯈ꯭ꯔꯕ꯭ꯔꯥ ꯍꯥꯏꯅ ꯍꯥꯏꯅꯔꯤꯅꯤ꯫ ꯉꯥꯔꯤ ꯂꯧꯕꯗ ꯉꯥꯔꯤ ꯑꯃ ꯃꯥꯡꯊꯣꯛꯈ꯭ꯔꯦ, ꯑꯗꯨꯒꯤ ꯊꯤꯔꯤꯕ꯫ ꯑꯗꯨꯗꯤ ꯁꯤꯡꯖꯨꯁꯦ ꯇꯣꯠꯄ ꯍꯧꯔꯁꯤꯅꯦ꯫ ꯀꯅꯥꯅ ꯇꯣꯠꯁꯤꯒꯦ? ꯊꯕꯥ, ꯅꯪ ꯇꯣꯠꯂꯨꯗꯅ꯫ ꯍꯣꯏꯁꯦ, ꯑꯩꯅ ꯍꯦꯛꯇ ꯇꯣꯠꯄ ꯍꯥꯏꯗꯨꯅꯤ꯫ ꯑꯗꯣ ꯃꯣꯔꯣꯛ ꯅꯣꯏꯗꯣꯏꯁꯦ ꯇꯟꯗꯤ ꯌꯥꯝꯅ ꯇꯜꯂꯤꯀꯣ ꯑꯩ꯫ ꯀꯩꯁꯨ ꯇꯧꯔꯣꯏ ꯏꯕꯦꯝꯃ꯫ ꯏꯁ, ꯀꯩꯁꯨ ꯇꯧꯔꯣꯏꯗꯕ ꯑꯣꯏꯗꯤ ꯅꯪꯅ ꯍꯦꯛ ꯅꯣꯏꯌꯨꯗꯅ꯫ ꯁꯨꯝ ꯍꯥꯏꯕꯅꯤꯗ, ꯅꯪ ꯑꯗꯨꯝ ꯇꯧꯖꯧ꯫ ꯀꯗꯥꯏꯅꯣ, ꯉꯥꯔꯤ ꯃꯣꯔꯣꯛꯇꯣ ꯁꯤꯗ ꯍꯥꯞꯄꯣ, ꯍꯦꯛꯇ ꯅꯣꯏꯔꯒꯦ꯫ ꯑꯁꯨꯝꯅ ꯉꯥꯔꯤ ꯃꯣꯔꯣꯛꯇꯣ ꯅꯣꯏꯗꯨꯅ ꯐꯖꯅ ꯁꯦꯝ ꯁꯥꯔꯤ꯫ ꯂꯝꯕꯤꯗ ꯆꯠꯇꯨꯅ ꯂꯩꯔꯝꯕ ꯇꯥꯔꯨꯕꯤ, ꯃꯥꯒꯤ ꯃꯅꯥꯇꯣꯟ ꯁꯨꯃꯥꯡꯗ ꯉꯥꯔꯤ ꯃꯣꯔꯣꯛꯀꯤ ꯃꯅꯝ ꯑꯃ ꯈꯪꯅꯝ ꯅꯝꯂꯛꯏ꯫ ꯃꯅꯝ ꯑꯗꯨ ꯅꯝꯂꯛꯄꯗ ꯊꯪꯂꯝꯕ ꯃꯥꯒꯤ ꯃꯈꯣꯡꯗꯨ ꯆꯞ ꯂꯦꯞꯄꯤ, ꯑꯗꯨꯒ ꯃꯅꯥꯇꯣꯟꯗꯨ ꯁꯨꯠ ꯁꯨꯠ ꯆꯤꯡꯈꯠꯇꯨꯅ ꯍꯥꯏꯖꯩ, ꯃꯅꯝ ꯑꯁꯦ ꯉꯥꯔꯤ ꯃꯣꯔꯣꯛ ꯅꯣꯏꯕꯒꯤꯅꯤ꯫ ꯃꯈꯣꯏꯒꯤꯁꯦ ꯁꯤꯡꯖꯨ ꯆꯥꯕꯒꯤ ꯁꯣꯏꯗꯅ ꯑꯣꯏꯔꯝꯒꯅꯤ꯫ ꯃꯇꯤꯟꯗꯣ ꯑꯃꯨꯔꯛ ꯀꯨꯠ ꯌꯣꯠꯇꯨꯅ ꯃꯈꯥ ꯇꯥꯏ, ꯈꯪꯆꯥ ꯍꯦꯛ ꯆꯥꯅꯤꯡꯂꯛꯏꯗ ꯇꯧꯔꯤꯁꯦ, ꯀꯥꯟꯅꯗꯦ꯫ ꯉꯥꯔꯤ ꯃꯣꯔꯣꯛ ꯃꯅꯝ ꯑꯁꯤꯒꯤ ꯂꯤꯛꯈꯣꯜꯂꯤꯒꯦ, ꯍꯦꯛꯇ ꯍꯣꯠꯆꯤꯟꯗꯨꯅ ꯆꯥꯒꯦ꯫ ꯍꯦ, ꯑꯩꯅ ꯆꯥꯅꯤꯡꯈ꯭ꯔꯕ ꯄꯣꯠ ꯑꯃꯕꯨ ꯆꯥꯗꯅ ꯇꯣꯛꯑꯦ ꯍꯥꯏꯕ꯭ꯔꯥ? ꯑꯩ ꯇꯧꯒꯦꯕ꯫ ꯃꯅꯥꯇꯣꯟꯗꯨ ꯁꯨꯠ ꯁꯨꯠ ꯅꯝꯗꯨꯅ ꯃꯍꯥꯛ ꯃꯥꯏꯀꯩ ꯊꯤꯔꯛꯏ꯫ ꯂꯩꯔꯤꯕ ꯊꯣꯡꯒꯥꯜ ꯑꯗꯣꯝꯗ ꯃꯈꯣꯡ ꯊꯥꯡꯖꯤꯟꯗꯨꯅ ꯆꯪꯂꯛꯏ꯫ ꯑꯁꯤꯒꯨꯝꯕꯒꯤ ꯃꯔꯝꯗ ꯌꯥꯝꯅ ꯍꯩꯊꯣꯏ ꯁꯤꯡꯊꯣꯏꯕ ꯃꯤꯁꯛ ꯑꯃꯅꯤ ꯃꯍꯥꯛ꯫ ꯅꯨꯄꯤ ꯈꯔ ꯅꯣꯛꯄꯒꯤ ꯃꯈꯣꯜ ꯇꯥꯔꯛꯄ ꯑꯗꯨꯗ, ꯁꯣꯏꯗ꯭ꯔꯦ, ꯃꯁꯤꯗ ꯁꯨꯡꯁꯣꯏ ꯁꯣꯏꯗ꯭ꯔꯦ꯫ ꯂꯩꯁꯥꯕꯤꯁꯤꯡꯁꯦ ꯁꯤꯡꯖꯨ ꯆꯥꯅꯕ ꯁꯣꯏꯗꯅ ꯑꯣꯏꯔꯤꯅꯤ, ꯍꯦꯛꯇ ꯆꯪꯁꯤꯜꯂꯒꯦ꯫ ꯊꯕꯥꯅ ꯍꯥꯏꯔꯛꯏ, ꯌꯥꯔꯦ ꯆꯥꯔꯁꯤ꯫ ꯉꯥꯏꯈꯣꯍꯦ, ꯂꯥꯏꯒꯤ ꯍꯥꯟꯅ ꯊꯥꯗꯣꯛꯈꯣ꯫ ꯍꯣꯏꯅꯦ, ꯑꯩꯗꯤ ꯀꯥꯎꯕ ꯀꯥꯎꯏ꯫ ꯃꯈꯨꯠꯇ ꯈꯔ ꯄꯥꯏꯗꯨꯅ ꯅꯥꯀꯜꯗ ꯂꯥꯏꯒꯤꯅꯤ ꯍꯥꯏꯅ ꯊꯥꯗꯣꯛꯏ꯫ ꯑꯗꯨꯗꯤ ꯆꯥꯕ ꯍꯧꯔꯁꯦ꯫ ꯃꯌꯥꯝ ꯍꯧ ꯍꯧ ꯇꯧꯗꯨꯅ ꯁꯤꯡꯖꯨ ꯆꯥꯕ ꯍꯧꯏ꯫ ꯃꯈꯣꯏꯒꯤ ꯃꯇꯨꯡ ꯑꯗꯨꯗ ꯇꯥꯔꯨꯕꯤꯅ ꯆꯪꯁꯤꯜꯂꯛꯇꯨꯅ ꯂꯦꯞꯂꯩ꯫ ꯁꯤꯡꯖꯨ ꯀꯣꯝꯄꯥꯛ ꯑꯗꯨꯗ ꯃꯨꯟꯅ ꯌꯦꯡꯗꯨꯅ ꯃꯇꯤꯟꯗꯨ ꯀꯨꯠ ꯑꯃꯨꯔꯛ ꯌꯣꯠꯂꯤ꯫ ꯋꯥꯗꯤ ꯍꯥꯏꯗ ꯃꯍꯥꯛ ꯂꯦꯞꯂꯤ꯫ ꯊꯕꯥꯅ ꯁꯤꯡꯖꯨꯗꯨ ꯑꯃꯨꯔꯛ ꯍꯨꯛꯇꯨꯅ ꯃꯃꯥꯏ ꯅꯣꯟꯈꯠꯂꯛꯄꯗ ꯃꯥꯒꯤ ꯃꯤꯠꯃꯥꯡꯗ ꯇꯥꯔꯨꯕꯤꯅ ꯂꯦꯞꯇꯨꯅ ꯂꯩꯔꯝꯂꯤꯕꯗꯨ ꯍꯦꯛ ꯎꯔꯦ꯫ ꯃꯃꯤꯠ ꯃꯅꯥ ꯆꯞ ꯌꯨꯡꯉꯤ꯫ ꯃꯌꯥꯗ ꯍꯨꯛꯂꯨꯔꯕ ꯁꯤꯡꯖꯨꯗꯨ ꯃꯈꯥꯗ ꯑꯃꯨꯛ ꯑꯣꯊꯣꯛꯏ꯫ ꯃꯗꯨꯗ ꯅꯨꯄꯤ ꯑꯃꯅ, ꯀꯩꯅꯣ ꯊꯕꯥ, ꯅꯪꯕꯨ ꯉꯥꯎꯔꯕꯣ? ꯑꯁ, ꯑꯉꯥꯡ ꯃꯆꯥꯗꯧꯅ ꯀꯩꯒꯤꯅꯣ ꯍꯥꯏꯕ? ꯏꯪꯒꯤꯠ ꯇꯧꯗꯨꯅ ꯍꯥꯏ, ꯇꯨ ꯏꯆꯦ ꯇꯔꯨ꯫ ꯍꯥ? ꯑꯁꯤ ꯍꯥꯏꯗꯨꯅ ꯃꯈꯣꯏ ꯄꯨꯟꯅ ꯃꯃꯥꯏ ꯂꯩꯊꯣꯛꯇꯨꯅ ꯌꯦꯡꯊꯣꯛꯏ꯫ ꯇꯥꯔꯨꯕꯤꯅ ꯅꯣꯛꯐꯦꯠ ꯇꯧꯅ ꯂꯦꯞꯇꯨꯅ ꯂꯩꯔꯝꯂꯤꯕ ꯑꯗꯨ ꯍꯦꯛ ꯎꯔꯦ꯫ ꯇꯥꯔꯨꯕꯤꯅ ꯍꯥꯏ, ꯅꯈꯣꯏ ꯁꯤꯡꯖꯨ ꯆꯥꯅꯩꯔꯣ? ꯑꯩꯁꯨ ꯈꯔ ꯆꯥꯒꯦꯗꯅ, ꯈꯔ ꯆꯪꯁꯤꯜꯂꯣ꯫ ꯀꯗꯣꯝꯗ ꯐꯝꯃꯣ ꯍꯥꯏꯅꯣ? ꯑꯩ ꯁꯣꯝꯗ ꯐꯝꯂꯛꯂꯒꯦ, ꯅꯪ ꯈꯔ ꯁꯣꯝꯗ ꯆꯪꯁꯤꯜꯂꯣ꯫ ꯑꯁꯤ ꯍꯥꯏꯗꯨꯅ ꯍꯦꯛꯇ ꯂꯦꯠꯆꯤꯟꯗꯨꯅ ꯃꯍꯥꯛ ꯐꯝꯊꯩ꯫ ꯑꯗꯨꯒ ꯁꯤꯡꯖꯨꯗꯨ ꯃꯈꯨꯕꯥꯛ ꯑꯃ ꯀꯣꯠꯇꯨꯅ ꯃꯌꯥꯗ ꯍꯦꯛꯇ ꯅꯝꯁꯤꯜꯂꯤ꯫ ꯂꯩꯔꯝꯕ ꯂꯩꯁꯥꯕꯤꯁꯤꯡꯗꯨ
Maji Paubaling na kidre. Tarubi the loining na dunalay na kre. Tabana asum na hai. Iche Tarubi, nang singju taning lasu, sidalay rimiam se, loina chow, adwa, as. Noi chu zawo, si miam se, ay na loina zabading am loye. Ay ko'y disaster yare, ogle, natrani da ko'y. Makoy su, job mana na kumlai. Ogle ay ko'y. Tu, ogle hay si, nang loina zaro ba. Si miam si zara di, ay di pukpokay ra ni ha. Kay su pokay ra da, chow, iti pijage na, ay ko'y subiri ni. Nok tu na chay, nupi amana asum na hay ri. Ado, iche Tarubi, ay ko'y na nang wanda singju pijarabani na, nang ay ko'y da misaw sang laglanu ko. Ay ko'y silay sabi ni, piba masida mukjing tek narabadi, nupaga mukpang da batari ay ko'y. Kay su tawri da do gidi. Panadum hawi, na ko'y gising juse. Taba na mapukning da hay jay. Haw ni na, patjana chage hay na, patjana suzaraga, lem ni hek mangi da. Mana jana bagi da magda, subi baga jabing mana krema. Ngasi niya, hek sauning laktana, kumpak asin na mamay si da upsin ko. Tarubi di magi thokpa ama, haw na jari. Magi mataw do ubada, layriban lay sabi singdo. Mapukning da sauning baloy na paw narabani. Mamit ying na duna, ingi taw na. Tarubi na hay. Sige thamna likon chidi hawi he. Kobi ka kolaga chaba budi, siga chaba ni he na hawi. Masida thabana. Yam na hawra di nang. Asi hay duna layriba singjo yaw kompak do, makut na tapay duna. Tarubi ki mamay do upsili. Makoy mayam su, namsin ba yaw rai, ama na hay. Hawra, chow nang. Hawram lani haw jikti, hawra bo, ha, yam na hawra bo. Thabana. Kanagi Hingchabi nungshit, ngasidi Hingchabi nungshit hatke, nang ta siro. Mayam changdo ni hekta puzili. Tarubi do, mathoy thaba tare hay duna. Mayam marak adu daily thok duna, kan ni hekta jenki. Mayam na koy raw law hobi, thabana hay jay. Tas! Kamdawi! Ngasidi namle da ni hekta. Kanagi Hingchabi nungshit ka pum chay ni, khangdriye.